الحمد لله وكفى وسلام على عباده الذين اصطفى، أما بعد، فأعوذ بالله من الشيطان الرجيم. بسم الله الرحمن الرحيم. يا أيها الذين آمنوا كتب عليكم الصيام كما كتب على الذين من قبلكم لعلكم تتقون. صدق الله العظيم. ꯅꯨꯡꯁꯤꯖꯔꯕ ꯍꯖꯔꯥꯠꯁꯤꯡ, ꯔꯝꯖꯥꯅꯨꯜ ꯃꯨꯕꯥꯔꯛꯀꯤ ꯃꯇꯤꯛ ꯃꯒꯨꯟ ꯂꯩꯔꯕ ꯊꯥ ꯑꯗꯨ ꯍꯧꯖꯤꯛ ꯍꯧꯖꯤꯛ ꯆꯠꯂꯤꯕ ꯊꯥ ꯑꯁꯤꯅꯤ꯫ ꯍꯥꯏꯔꯤꯕ ꯊꯥ ꯑꯁꯤꯗ ꯃꯤꯄꯨꯝ ꯈꯨꯗꯤꯡꯃꯛ ꯑꯥꯀꯤꯜ ꯕꯥꯂꯤꯛ, ꯃꯤꯄꯨꯝ ꯈꯨꯗꯤꯡꯃꯛ ꯔꯨꯖꯥ ꯍꯦꯟꯕ ꯐꯔꯖꯅꯤ꯫ ꯃꯁꯤꯒꯤ ꯃꯇꯥꯡꯗ ꯑꯜꯂꯥꯍ ꯇꯕꯥꯔꯛ ꯋꯥ ꯇꯥꯂꯥꯅ ꯀꯨꯔꯥꯅꯦ ꯀꯔꯤꯝꯒꯤ ꯃꯐꯝ ꯀꯌꯥꯃꯨꯛꯇꯁꯨ ꯍꯥꯏꯗꯣꯛꯄꯤꯔꯝꯂꯕꯅꯤ꯫ ꯑꯩꯈꯣꯏ ꯃꯨꯁꯜꯃꯥꯟꯁꯤꯡꯒꯤꯁꯨ ꯌꯀꯤꯟꯅꯤ, ꯊꯥꯖꯕꯅꯤ, ꯃꯗꯨꯗꯤ ꯏꯁꯂꯥꯝꯒꯤ ꯃꯔꯨꯑꯣꯏꯕ ꯌꯨꯝꯕꯤ ꯃꯉꯥ ꯑꯗꯨꯒꯤ ꯃꯅꯨꯡꯗꯁꯨ ꯔꯝꯖꯥꯟ ꯊꯥ ꯑꯁꯤ ꯌꯥꯎꯔꯤꯕꯅꯤ꯫ ꯃꯁꯤꯒꯤ ꯃꯇꯥꯡꯗꯗꯤ ꯑꯩꯈꯣꯏ ꯈꯨꯗꯤꯡꯃꯛꯅ ꯈꯪꯅꯔꯕ ꯉꯥꯛꯇꯅꯤ꯫ ꯑꯗꯨꯕꯨ ꯔꯝꯖꯥꯟ ꯊꯥ ꯑꯁꯤꯗꯁꯨ ꯔꯨꯖꯥ ꯍꯦꯟꯕ ꯌꯥꯗꯕ ꯑꯃꯁꯨꯡ ꯔꯨꯖꯥ ꯍꯦꯟꯕꯗꯤ ꯌꯥꯕ ꯑꯃꯁꯨꯡ ꯍꯦꯟꯗ꯭ꯔꯁꯨ ꯌꯥꯕ ꯃꯤꯑꯣꯏꯁꯤꯡ ꯑꯃꯁꯨꯡ ꯔꯨꯖꯥ ꯍꯦꯜꯂꯕꯁꯨ ꯔꯨꯖꯥ ꯍꯦꯟꯕꯒꯤ ꯁꯋꯥꯕ ꯐꯪꯉꯣꯏꯗꯕ, ꯔꯨꯖꯥ ꯍꯦꯟꯕꯗ ꯒꯨꯅꯥ ꯄꯨꯒꯗꯕ ꯃꯤꯁꯤꯡꯁꯨ ꯂꯩꯌꯦꯕ꯫ ꯃꯁꯤꯁꯤꯡꯁꯤꯒꯤ ꯃꯇꯥꯡꯗ ꯉꯁꯤ ꯑꯩꯈꯣꯏ ꯈꯔ ꯈꯪꯃꯤꯟꯅꯁꯤ꯫ ꯇꯣ ꯗꯣꯁꯇꯣ, ꯔꯨꯖꯥ ꯍꯦꯜꯂꯁꯨ ꯍꯦꯟꯗ꯭ꯔꯁꯨ ꯌꯥꯕ ꯃꯈꯜ ꯑꯃ, ꯔꯨꯖꯥ ꯍꯦꯟꯕ ꯁꯨꯛꯌꯥ ꯌꯥꯗꯕ ꯃꯈꯜ ꯑꯃ, ꯑꯗꯨꯃꯥꯏꯅ ꯇꯧꯗꯅ ꯁꯨꯒꯨꯝꯃꯥꯏꯅ ꯈꯥꯏꯗꯣꯛꯑꯒ ꯃꯤꯑꯣꯏꯕꯒꯤ ꯃꯅꯨꯡꯗ ꯔꯣꯖꯥ ꯑꯁꯤꯒꯤ ꯍꯦꯟꯕ ꯍꯦꯟꯗꯕ ꯌꯥꯕ ꯑꯁꯤꯒꯤ ꯃꯈꯜ ꯃꯔꯤ ꯂꯩ꯫ ꯍꯥꯏꯔꯤꯕ ꯃꯈꯜ ꯃꯔꯤ ꯑꯁꯤ ꯃꯁꯤꯒꯤ ꯇꯣꯉꯥꯟ ꯇꯣꯉꯥꯟꯕ ꯃꯁꯂꯥꯅꯤ꯫ ꯑꯍꯥꯟꯕ ꯃꯈꯜꯗꯤ ꯑꯗꯨꯒꯨꯝꯕ ꯑꯅꯥꯕ, ꯖꯣ ꯍꯥꯏꯔꯤꯕ ꯑꯅꯥꯕ ꯑꯁꯤꯗ ꯃꯍꯥꯛꯅ ꯔꯨꯖꯥ ꯍꯦꯟꯕ ꯃꯇꯝꯗ ꯃꯍꯥꯛꯀꯤ ꯑꯅꯥꯕ ꯑꯁꯤ ꯌꯥꯝꯅ ꯍꯦꯟꯖꯜꯂꯛꯄꯒꯤ ꯑꯀꯤꯕ ꯂꯩꯔꯕ ꯑꯗꯨꯒꯨꯝꯕ ꯃꯤ꯫ ꯑꯃꯅ ꯑꯗꯨꯒꯨꯝꯕ ꯃꯨꯁꯥꯐꯤꯔ, ꯖꯣ ꯃꯍꯥꯛꯀꯤ ꯃꯊꯛꯇ ꯅꯃꯥꯖꯦ ꯀꯁꯔ ꯁꯣꯟꯕ ꯖꯥꯏꯖ ꯑꯣꯏꯔꯤꯕ ꯃꯨꯁꯥꯐꯤꯔ꯫ ꯍꯥꯏꯔꯤꯕ ꯃꯈꯜ ꯑꯅꯤ ꯑꯁꯦ, ꯃꯁꯤꯒꯤꯁꯤ ꯔꯨꯖꯥ ꯍꯦꯟꯗ꯭ꯔꯕꯁꯨ ꯌꯥꯏꯑꯕ꯫ ꯑꯩꯈꯣꯏ ꯋꯥꯐꯝꯁꯤꯡꯁꯤ ꯌꯥꯝꯅ ꯃꯨꯟꯅ ꯒ꯭ꯌꯥꯟ ꯇꯥꯅ ꯑꯃꯗꯤ ꯈꯖꯤꯛꯇꯪ ꯑꯣꯟꯅ ꯇꯩꯅꯈꯤꯕ ꯃꯇꯝꯗ ꯃꯁꯤꯒꯤ ꯑꯑꯣꯟꯕ ꯃꯁꯂꯥ ꯑꯃ ꯂꯥꯛꯀꯗꯕ ꯑꯗꯨꯒꯨꯝꯕ ꯄꯣꯠꯅꯤ꯫ ꯃꯗꯨꯅ ꯌꯥꯝꯅ ꯃꯨꯟꯅ ꯋꯥꯈꯜ ꯇꯥꯅ ꯈꯟꯊꯔꯒ ꯑꯩꯈꯣꯏ ꯕꯌꯥꯟꯁꯨ ꯇꯥꯒꯗꯕꯅꯤ, ꯑꯃꯁꯨꯡ ꯃꯁꯤ ꯑꯩꯈꯣꯏꯅ ꯋꯥꯈꯜꯗ ꯌꯥꯝꯅ ꯃꯨꯟꯅ ꯊꯝꯒꯗꯕ ꯄꯣꯠꯅꯤ꯫ ꯃꯁꯤꯗ ꯍꯧꯖꯤꯛ ꯄꯟꯖꯈ꯭ꯔꯤꯕ ꯃꯤꯑꯣꯏ ꯃꯈꯜ ꯑꯅꯤ ꯑꯗꯨ, ꯑꯃꯅ ꯀꯔꯝꯕ ꯑꯗꯨꯒꯨꯝꯕ ꯑꯅꯥꯕ, ꯖꯣ ꯃꯍꯥꯛꯀꯤ ꯑꯅꯥꯕꯁꯤꯗ ꯃꯍꯥꯛꯅ ꯔꯨꯖꯥ ꯍꯦꯟꯕ ꯃꯇꯝꯗ ꯃꯍꯥꯛꯀꯤ ꯑꯅꯥꯕꯁꯤ ꯍꯦꯟꯒꯠꯂꯛꯀꯗꯕꯒꯤ ꯑꯀꯤꯕ ꯂꯩꯕ, ꯑꯃꯅ ꯃꯨꯁꯥꯐꯤꯔ, ꯃꯍꯥꯛꯀꯤ ꯃꯊꯛꯇ ꯅꯃꯥꯖꯦ ꯀꯁꯔ ꯁꯣꯟꯕ ꯖꯥꯏꯖ ꯑꯣꯏꯔꯤꯕ꯫ ꯍꯥꯏꯔꯤꯕ ꯃꯈꯜ ꯑꯅꯤ ꯑꯁꯤ ꯔꯝꯖꯥꯟ ꯊꯥ ꯑꯁꯤꯒꯤ ꯃꯅꯨꯡꯗ ꯃꯈꯣꯏ ꯑꯁꯤ ꯔꯨꯖꯥ ꯍꯦꯟꯗ꯭ꯔꯕꯁꯨ ꯃꯈꯣꯏꯅ ꯁꯔꯤꯌꯠꯀꯤ ꯏꯖꯥꯖꯠ ꯄꯤꯔꯤꯕ꯫ ꯇꯧꯕꯇꯕꯨ ꯃꯈꯣꯏꯒꯤꯗ ꯂꯩꯔꯤꯕ ꯃꯖꯕꯨꯔꯤ ꯑꯗꯨꯗꯨ ꯂꯣꯏꯔꯕ ꯃꯇꯨꯡꯗ, ꯍꯥꯏꯕꯗꯤ ꯃꯨꯁꯥꯐꯤꯔ ꯑꯗꯨꯅ ꯃꯍꯥꯛꯅ ꯃꯨꯀꯤꯝ ꯑꯣꯏꯔꯛꯑꯕ ꯃꯇꯨꯡꯗ, ꯃꯍꯥꯛꯀꯤ ꯃꯌꯨꯝꯗ ꯍꯜꯂꯛꯑꯕ ꯃꯇꯨꯡꯗ, ꯃꯨꯁꯥꯐꯤꯔ ꯑꯣꯏꯗ꯭ꯔꯕ ꯃꯇꯨꯡꯗ, ꯔꯨꯖꯥꯒꯤ ꯑꯇꯣꯞꯄ ꯃꯇꯝꯗ ꯃꯍꯥꯛꯅ ꯍꯦꯜꯍꯧꯗꯕ ꯔꯨꯖꯥꯁꯤꯡ ꯑꯗꯨꯒꯤ ꯀꯖꯥ ꯁꯤꯡꯕ, ꯑꯗꯨꯒ ꯉꯁꯥꯏꯒꯤ ꯑꯅꯥꯕ ꯃꯤ ꯑꯗꯨꯅ ꯃꯍꯥꯛꯀꯤ ꯑꯅꯥꯕ ꯑꯗꯨ ꯐꯔꯛꯑꯕ ꯃꯇꯨꯡꯗ, ꯃꯍꯥꯛꯀꯤ ꯑꯅꯥꯕꯁꯤꯅ ꯔꯨꯖꯥ ꯍꯦꯟꯕ ꯌꯥꯔꯛꯑꯕ ꯃꯇꯨꯡꯗ, ꯃꯗꯨꯒꯤ ꯃꯍꯥꯛꯅ ꯔꯝꯖꯥꯟ ꯊꯥꯗ ꯔꯨꯖꯥ ꯍꯦꯜꯍꯧꯗ꯭ꯔꯤꯕ ꯑꯗꯨꯒꯤ ꯀꯖꯥ ꯁꯤꯡꯒꯅꯦꯕ꯫ ꯑꯗꯨ ꯔꯝꯖꯥꯟ ꯊꯥꯁꯤꯗ ꯔꯨꯖꯥ ꯍꯦꯟꯗꯕ ꯇꯥꯔꯒꯁꯨ ꯃꯈꯣꯏꯗ ꯒꯨꯅꯥꯍꯗꯤ ꯄꯨꯔꯣꯏꯕ꯫ ꯇꯧꯕꯇꯕꯨ ꯀꯔꯤꯒꯨꯝꯕ ꯃꯈꯣꯏꯅ ꯔꯨꯖꯥ ꯍꯦꯜꯂꯦ, ꯑꯗꯨ ꯑꯣꯏꯕ ꯇꯥꯔꯒꯗꯤ ꯃꯈꯣꯏꯅ ꯍꯦꯜꯂꯤꯕ ꯔꯨꯖꯥꯗꯨ ꯔꯨꯖꯥ ꯑꯣꯏꯒꯅꯤ, ꯑꯜꯂꯥꯍꯒꯤ ꯃꯅꯥꯛꯇ ꯀꯕꯨꯜ ꯑꯣꯏꯒꯅꯦꯕ꯫ ꯑꯅꯤꯁꯨꯕ ꯑꯁꯤꯅ ꯔꯨꯖꯥ ꯍꯦꯟꯕ ꯁꯨꯛꯌꯥ ꯌꯥꯗꯕ ꯃꯤꯑꯣꯏ ꯃꯈꯜꯅꯦꯕ꯫ ꯃꯗꯨꯗꯤ ꯍꯩꯖ ꯑꯃꯁꯨꯡ ꯅꯤꯐꯥꯖꯒꯤ ꯍꯥꯂꯠꯇ ꯂꯩꯔꯤꯕ ꯅꯨꯄꯤꯁꯤꯡ, ꯅꯨꯄꯤꯒꯤ, ꯈꯥꯁ ꯀꯔꯁꯤ ꯅꯨꯄꯤ ꯈꯛꯀꯤꯅꯤ꯫ ꯍꯩꯖꯀꯤ ꯍꯥꯂꯠꯇ ꯅꯨꯄꯤꯁꯤꯡꯅ ꯔꯣꯖꯥ ꯍꯦꯟꯕ ꯌꯥꯗꯦ꯫ ꯑꯗꯨꯃꯥꯏꯅ ꯇꯧꯗꯅ ꯅꯤꯐꯥꯖꯀꯤ ꯍꯥꯂꯠꯇ ꯃꯣꯏ ꯔꯨꯖꯥ ꯍꯦꯟꯕ ꯌꯥꯗꯦ꯫ ꯀꯅꯥꯒꯨꯝꯕ ꯅꯨꯄꯤꯅ ꯏꯁ ꯔꯣꯖꯥ ꯃꯇꯨꯡꯗ ꯃꯁꯤꯒꯤ ꯀꯖꯥ ꯁꯤꯡꯅꯔꯨꯕ ꯍꯧꯗꯦ ꯍꯥꯏꯔꯒ ꯍꯩꯖꯀꯤ ꯍꯥꯂꯠꯇ ꯅꯠꯇ꯭ꯔꯒꯅ ꯅꯤꯐꯥꯖꯀꯤ ꯍꯥꯂꯠꯇ ꯔꯣꯖꯥ ꯍꯦꯜꯂꯦ ꯈꯜꯂꯣꯅꯦ, ꯃꯈꯣꯏꯒꯤ ꯔꯨꯖꯥ ꯑꯗꯨ ꯀꯕꯨꯜ ꯑꯣꯏꯔꯣꯏꯕ, ꯕꯜꯀꯤ ꯃꯈꯣꯏꯗ ꯔꯨꯖꯥ ꯍꯦꯟꯕ ꯖꯥꯏꯖ ꯑꯣꯏꯗꯦꯕ꯫ ꯑꯗꯨꯅ ꯍꯥꯏꯔꯤꯕ ꯃꯈꯜ ꯑꯅꯤ ꯑꯁꯤ ꯍꯩꯖꯀꯤ ꯍꯥꯂꯠꯇ, ꯅꯤꯐꯥꯖꯀꯤ ꯍꯥꯂꯠꯇ ꯅꯨꯄꯤꯁꯤꯡꯒꯤꯗꯃꯛꯇ ꯃꯈꯣꯏꯗ ꯔꯨꯖꯥ ꯍꯦꯟꯕ ꯌꯥꯗꯦ꯫ ꯍꯧꯖꯤꯛꯐꯥꯎꯗ ꯃꯈꯜ ꯑꯅꯤꯅꯤ ꯍꯥꯏꯈ꯭ꯔꯤꯕ ꯑꯁꯤ꯫ ꯃꯈꯜ ꯑꯅꯤꯁꯤ ꯑꯃꯅ ꯔꯨꯖꯥ ꯍꯦꯜꯂꯒꯗꯤ ꯃꯈꯣꯏꯒꯤ ꯔꯨꯖꯥꯗꯨ ꯀꯕꯨꯜ ꯑꯣꯏꯔꯅꯤ, ꯌꯥꯔꯅꯤ, ꯍꯦꯟꯗ꯭ꯔꯁꯨ ꯌꯥꯏ ꯍꯥꯏꯕ ꯈꯛꯀꯤ ꯋꯥꯅꯤ꯫ ꯑꯗꯨꯒ ꯑꯅꯤꯁꯨꯕ ꯃꯈꯜꯗ ꯄꯟꯖꯈ꯭ꯔꯤꯕ ꯑꯁꯤꯅ ꯔꯨꯖꯥ ꯍꯦꯟꯕ ꯁꯨꯛꯌꯥ ꯌꯥꯗꯕ꯫ ꯅꯨꯄꯤꯁꯤꯡꯒꯤ꯫ ꯃꯈꯣꯏꯗ ꯃꯄꯥꯡꯒꯜ ꯂꯩꯔꯕ, ꯍꯦꯟꯕꯒꯤ ꯄꯥꯡꯒꯜ ꯂꯩꯔꯁꯨ ꯃꯈꯣꯏ ꯔꯨꯖꯥ ꯍꯦꯟꯕ ꯁꯨꯛꯌꯥ ꯌꯥꯗꯕ ꯑꯗꯨꯒꯨꯝꯕ ꯃꯈꯜꯅꯦꯕ꯫ ꯑꯗꯣ ꯑꯍꯨꯝꯁꯨꯕ ꯃꯈꯜ ꯑꯁꯤꯅ ꯑꯗꯨꯒꯨꯝꯕ ꯅꯨꯄꯤ, ꯖꯣ ꯑꯉꯥꯡ ꯃꯕꯨꯛ ꯄꯤꯊꯛꯂꯤꯕ ꯅꯨꯄꯤ, ꯅꯠꯇ꯭ꯔꯒꯅ ꯃꯕꯨꯛ ꯀꯪꯂꯤꯕ ꯅꯨꯄꯤ, ꯑꯉꯥꯡ ꯃꯕꯨꯛꯇ ꯌꯥꯎꯔꯤꯕ, ꯅꯠꯇ꯭ꯔꯒꯅ ꯑꯉꯥꯡ ꯃꯕꯨꯛ ꯄꯤꯊꯛꯂꯤꯕ ꯅꯨꯄꯤ꯫ ꯍꯥꯏꯔꯤꯕ ꯅꯨꯄꯤ ꯃꯈꯜ ꯑꯅꯤ ꯑꯁꯤ, ꯃꯁꯤꯒꯤꯁꯤ ꯃꯈꯣꯏꯅ ꯔꯨꯖꯥ ꯍꯦꯟꯕ ꯃꯇꯝꯗ ꯑꯉꯥꯡꯗꯨꯗ, ꯍꯥꯏꯕꯗꯤ ꯃꯕꯨꯛꯇ ꯌꯥꯎꯔꯤꯕ ꯑꯉꯥꯡꯗꯨꯗ, ꯅꯠꯇ꯭ꯔꯒꯅ ꯃꯕꯨꯛ ꯄꯤꯊꯛꯏꯕ ꯑꯉꯥꯡꯗꯨ, ꯑꯗꯨꯒꯤꯗꯨꯗ ꯌꯥꯝꯅ ꯁꯥꯊꯤꯅ ꯑꯁꯣꯛꯄ ꯑꯣꯏꯒꯗꯕ, ꯑꯃꯥꯡꯕ ꯑꯣꯏꯒꯗꯕ ꯑꯣꯏꯔꯒꯗꯤ, ꯃꯈꯣꯏꯒꯤꯗꯃꯛꯇ ꯔꯨꯖꯥ ꯍꯦꯟꯗ꯭ꯔꯁꯨ ꯌꯥꯏꯑꯕ꯫ ꯇꯧꯕꯇꯕꯨ ꯑꯉꯥꯡꯗꯨꯗ ꯑꯃꯥꯡꯕ ꯑꯣꯏꯔꯛꯀꯅꯤ ꯍꯥꯏꯕꯒꯤ ꯑꯀꯤꯕꯗꯒꯤ ꯔꯨꯖꯥ ꯍꯦꯟꯗ꯭ꯔꯦ꯫ ꯑꯗꯨ ꯑꯣꯏꯔꯒꯗꯤ ꯅꯨꯡꯇꯤ ꯈꯨꯗꯤꯡꯒꯤ ꯑꯦꯛ ꯃꯤꯁꯀꯤꯟ, ꯍꯥꯏꯕꯗꯤ ꯃꯤꯁꯀꯤꯟ ꯑꯃꯕꯨ ꯆꯥꯛ ꯄꯤꯖꯕ, ꯌꯨꯝꯗ ꯀꯧꯖꯜꯂꯒ ꯆꯥꯛ ꯄꯤꯖꯕ ꯉꯝꯗ꯭ꯔꯒꯁꯨ, ꯃꯤꯁꯀꯤꯟ ꯑꯃꯗ ꯑꯩꯈꯣꯏꯅ ꯅꯨꯡꯇꯤꯒꯤ ꯃꯈꯣꯏꯒꯤ ꯆꯥꯅ ꯊꯛꯅꯤꯡꯉꯥꯏꯒꯤ ꯈꯔꯆꯥ ꯃꯉꯣꯟꯗ ꯄꯩꯁꯥ ꯑꯣꯏꯅ ꯄꯤꯕ꯫ ꯑꯕ ꯁꯤꯒꯤꯁꯤꯗ ꯄꯟꯕꯤꯈ꯭ꯔꯤꯕ ꯋꯥꯐꯝ ꯑꯁꯤꯗ ꯅꯨꯄꯤ ꯃꯕꯨꯛ ꯀꯪꯕꯤ ꯅꯨꯄꯤ ꯑꯃꯗꯤ ꯑꯉꯥꯡ ꯃꯕꯨꯛ ꯄꯤꯊꯛꯂꯤꯕꯤ ꯅꯨꯄꯤꯅ ꯑꯉꯥꯡꯒꯤ ꯑꯃꯥꯡꯕ ꯑꯗꯨ, ꯑꯉꯥꯡꯗ ꯌꯥꯝꯅ ꯁꯣꯛꯀꯗꯕ, ꯑꯉꯥꯡꯗ ꯑꯃꯥꯡꯕ ꯑꯣꯏꯔꯛꯀꯅꯤ ꯍꯥꯏꯕꯒꯤ ꯑꯀꯤꯕꯗꯒꯤ ꯁꯔꯤꯌꯠꯅ ꯃꯈꯣꯏꯗ ꯏꯖꯥꯖꯠꯇꯤ ꯄꯤꯔꯤꯕ ꯔꯨꯖꯥ ꯍꯦꯟꯗ꯭ꯔꯁꯨ ꯌꯥꯏ ꯍꯥꯏꯕꯒꯤ꯫ ꯇꯧꯕꯇꯕꯨ ꯃꯈꯣꯏꯗ ꯑꯦꯛ ꯃꯤꯁꯀꯤꯟ ꯑꯃ ꯅꯨꯡꯇꯤ ꯈꯨꯗꯤꯡꯒꯤ ꯆꯥꯛ ꯄꯤꯖꯒꯗꯕꯅꯤ ꯍꯥꯏꯕ ꯁꯔꯇ ꯑꯃ꯫ ꯑꯗꯨꯒ ꯔꯝꯖꯥꯟ ꯂꯣꯏꯈ꯭ꯔꯕ ꯃꯇꯨꯡꯗ ꯑꯃꯗꯤ ꯃꯈꯣꯏꯒꯤ ꯑꯉꯥꯡ ꯃꯕꯨꯛ ꯄꯤꯊꯛꯏꯕꯗꯨ ꯅꯠꯇ꯭ꯔꯒꯅ ꯑꯉꯥꯡ ꯃꯕꯨꯛꯇ ꯌꯥꯎꯔꯤꯕꯗꯨ ꯄꯣꯛꯈ꯭ꯔꯕ ꯃꯇꯨꯡꯗ, ꯃꯈꯣꯏꯗ ꯂꯩꯔꯤꯕ ꯃꯖꯕꯨꯔꯤꯗꯨ ꯗꯨꯔ ꯑꯣꯏꯈ꯭ꯔꯕ ꯃꯇꯨꯡꯗ, ꯃꯈꯣꯏꯅ ꯔꯝꯖꯥꯟꯒꯤ ꯔꯨꯖꯥ ꯍꯦꯜꯍꯧꯗ꯭ꯔꯤꯕ ꯑꯗꯨꯒꯤ ꯀꯖꯥ ꯁꯤꯡꯒꯅꯦꯕ꯫ ꯑꯗꯨꯒ ꯁꯤꯅ ꯑꯉꯥꯡꯒꯤ ꯑꯃꯥꯡꯕ ꯑꯣꯏꯕ, ꯑꯗꯣ ꯑꯉꯥꯡꯒꯤ ꯑꯃꯥꯡꯕ ꯅꯠꯇꯕ, ꯅꯨꯄꯤꯁꯤꯅ ꯃꯁꯥꯒꯤ ꯖꯥꯟꯒꯤ ꯈꯇ꯭ꯔꯥ ꯑꯣꯏꯔꯕ, ꯃꯁꯥꯒꯤ ꯊꯋꯥꯏꯗ ꯑꯃꯥꯡꯕ ꯑꯣꯏꯔꯛꯀꯅꯤ ꯍꯥꯏꯕ ꯑꯀꯤꯕ ꯂꯩꯔꯕ, ꯍꯥꯏꯔꯤꯕ ꯃꯈꯜ ꯑꯅꯤꯃꯛꯁꯤ, ꯑꯉꯥꯡ ꯃꯕꯨꯛꯇ ꯑꯉꯥꯡ ꯌꯥꯎꯔꯤꯕꯤ ꯅꯨꯄꯤ ꯅꯠꯇ꯭ꯔꯒꯅ ꯑꯉꯥꯡ ꯃꯕꯨꯛ ꯄꯤꯊꯛꯂꯤꯕꯤ ꯅꯨꯄꯤꯁꯤ ꯔꯨꯖꯥ ꯍꯦꯟꯕ ꯃꯇꯝꯗ ꯃꯁꯥꯒꯤ ꯑꯣꯏꯕ ꯑꯃꯥꯡꯕ ꯑꯣꯏꯒꯅꯤ, ꯃꯁꯥꯒꯤ ꯖꯥꯟꯗ, ꯃꯁꯥꯒꯤ ꯊꯋꯥꯏꯗ ꯑꯃꯥꯡꯕ ꯑꯣꯏꯒꯅꯤ ꯍꯥꯏꯕꯒꯤ ꯑꯀꯤꯕ ꯂꯩꯔꯦ꯫ ꯑꯗꯨ ꯑꯣꯏꯔꯒꯁꯨ ꯃꯍꯥꯛꯉꯣꯟꯗ ꯔꯨꯖꯥ ꯍꯦꯟꯗꯕꯒꯤ ꯏꯖꯥꯖꯠꯅꯤ꯫ ꯃꯁꯤꯒꯤ ꯃꯐꯝꯁꯤꯗꯅ, ꯍꯥꯏꯔꯤꯕ ꯃꯁꯂꯥꯁꯤꯗꯅ ꯃꯍꯥꯛ ꯅꯨꯡꯇꯤ ꯈꯨꯗꯤꯡꯒꯤ ꯃꯤꯁꯀꯤꯟ ꯑꯃ ꯆꯥꯛ ꯄꯤꯖꯕꯗꯣ ꯑꯗꯨ ꯄꯤꯖꯔꯔꯣꯏ꯫ ꯃꯍꯥꯛꯀꯤꯗꯤ ꯁ꯭ꯔꯤꯐ ꯔꯨꯖꯥ ꯑꯗꯨ ꯃꯍꯥꯛꯉꯣꯟꯗ ꯂꯩꯔꯤꯕ ꯃꯖꯕꯨꯔꯤꯗꯨ ꯂꯣꯏꯔꯕ ꯃꯇꯨꯡꯗ ꯃꯍꯥꯛ ꯑꯃꯨꯛ ꯍꯜꯂꯒ ꯔꯨꯖꯥ ꯍꯦꯜꯂꯅꯤ꯫ ꯍꯥꯏꯕꯗꯤ ꯃꯍꯥꯛꯅ ꯍꯦꯜꯍꯧꯗ꯭ꯔꯤꯕ ꯔꯨꯖꯥꯁꯤꯡ ꯑꯗꯨꯒꯤ ꯀꯖꯥ ꯈꯛꯇꯪ ꯇꯧꯔꯅꯦꯕ꯫ ꯑꯗꯨꯒ ꯉꯁꯥꯏꯒꯤ ꯃꯤꯁꯀꯤꯟ ꯄꯤꯖꯕꯗꯨꯗꯤ ꯄꯤꯖꯔꯔꯣꯏꯕ꯫ ꯁꯤ ꯐꯥꯎꯕꯗ ꯃꯈꯜ ꯑꯍꯨꯝ ꯁꯨꯈ꯭ꯔꯦ꯫ ꯃꯈꯜ ꯑꯍꯨꯝ ꯑꯁꯤ ꯃꯃꯥꯡꯒꯤ ꯑꯍꯥꯟꯕꯒꯤ ꯃꯈꯜꯗꯨꯒ ꯑꯍꯨꯝꯁꯨꯕꯒꯤ ꯃꯈꯜꯁꯤꯒꯗꯤ ꯔꯨꯖꯥ ꯍꯥꯏꯔꯤꯕ ꯍꯥꯂꯠꯁꯤꯗꯁꯨ ꯃꯈꯣꯏꯅ ꯃꯁꯥꯒꯤꯗ ꯑꯃꯥꯡꯕ ꯑꯣꯏꯒꯅꯤ ꯍꯥꯏꯕꯒꯤ ꯑꯀꯤꯕ ꯂꯩꯅ ꯂꯩꯅ, ꯅꯠꯇ꯭ꯔꯒ ꯑꯉꯥꯡꯗ ꯑꯃꯥꯡꯕ ꯑꯣꯏꯔꯛꯀꯅꯤ ꯍꯥꯏꯕꯒꯤ ꯑꯀꯤꯕ ꯂꯩꯅ ꯂꯩꯅ, ꯑꯃꯁꯨꯡ ꯃꯨꯁꯥꯐꯤꯔ ꯑꯃꯗꯤ ꯑꯅꯥꯕꯒꯤ ꯖꯣꯕꯤ ꯄꯟꯈ꯭ꯔꯤꯕ ꯈꯨꯗꯤꯡꯃꯛ ꯑꯁꯤ, ꯑꯁꯤꯒꯤ ꯍꯥꯂꯠꯁꯤꯗꯁꯨ ꯀꯔꯤꯒꯨꯝꯕ ꯃꯈꯣꯏꯅ ꯔꯨꯖꯥ ꯍꯦꯟꯕ ꯇꯥꯔꯒꯗꯤ ꯃꯗꯨꯒꯤ ꯃꯈꯣꯏꯒꯤ ꯔꯨꯖꯥ ꯑꯗꯨ ꯀꯕꯨꯜ ꯑꯣꯏꯒꯅꯤ ꯑꯃꯁꯨꯡ ꯃꯇꯨꯡꯗ ꯀꯖꯥ ꯁꯤꯡꯕꯒꯤꯁꯨ ꯖꯔꯨꯔꯠ ꯑꯣꯏꯔꯔꯣꯏꯕ꯫ ꯑꯗꯨꯒ ꯃꯔꯤꯁꯨꯕ ꯃꯈꯜ ꯑꯁꯤꯅ ꯑꯗꯨꯒꯨꯝꯕ ꯑꯍꯜ ꯑꯣꯏꯕ ꯑꯅꯥꯕ, ꯑꯍꯜ ꯑꯣꯏꯔ ꯃꯇꯨꯡꯗ ꯌꯥꯝ ꯁꯥꯊꯤꯅ ꯅꯥꯔꯒ ꯐꯃꯨꯡꯗ ꯇꯥꯗꯅ ꯂꯩꯔꯕ, ꯔꯨꯖꯥ ꯍꯦꯟꯕ ꯉꯝꯗ꯭ꯔꯕ ꯑꯍꯟꯁꯤꯡ, ꯑꯍꯟ ꯑꯣꯏꯕ ꯅꯠꯇ꯭ꯔꯒꯁꯨ ꯑꯍꯟ ꯑꯣꯏꯗ꯭ꯔꯤꯉꯩꯗꯁꯨ ꯃꯌꯥꯝ ꯑꯃ ꯅꯥꯔꯒ ꯇꯥꯔꯒ ꯂꯩꯕ, ꯃꯗꯨꯒꯤ ꯍꯧꯒꯠꯂꯛꯀꯅꯤ, ꯐꯒꯠꯂꯛꯀꯅꯤ ꯍꯥꯏꯕꯒꯤ ꯍꯥꯏꯕꯗꯤ ꯊꯥꯖꯕ ꯂꯩꯇ꯭ꯔꯕ ꯑꯗꯨꯒꯨꯝꯕ ꯗꯥꯛꯇꯔꯅꯁꯨ ꯖꯋꯥꯕ ꯄꯤꯊꯣꯛꯈ꯭ꯔꯕ ꯑꯗꯨꯒꯨꯝꯕ ꯑꯅꯥꯕꯁꯤꯡ ꯑꯗꯨ, ꯃꯈꯣꯏꯁꯤꯡ ꯑꯗꯨ ꯔꯨꯖꯥ ꯍꯦꯟꯕ ꯃꯇꯝꯗ ꯍꯦꯟꯕ ꯉꯝꯖꯗ꯭ꯔꯕ ꯃꯈꯣꯏꯁꯤꯡꯒꯤꯗꯃꯛꯇꯁꯨ ꯁꯔꯤꯌꯠꯅ ꯏꯖꯥꯖꯠ ꯄꯤꯔꯤ, ꯃꯈꯣꯏ ꯔꯨꯖꯥ ꯍꯦꯟꯗꯕ ꯌꯥꯏ꯫ ꯇꯧꯕꯇꯕꯨ ꯃꯈꯣꯏꯅ ꯔꯨꯖꯥ ꯍꯦꯟꯗ꯭ꯔꯤꯕ ꯃꯁꯤꯡ ꯑꯗꯨꯒꯤ, ꯃꯗꯨꯗꯨꯒꯤ ꯀꯐꯥꯔꯥ ꯑꯩꯈꯣꯏ ꯄꯤꯕ ꯇꯥꯏ꯫ ꯀꯐꯥꯔꯥꯗꯤ ꯀꯔꯤꯅꯣ ꯍꯥꯏ ꯃꯇꯝꯗ, ꯑꯦꯛ ꯃꯤꯁꯀꯤꯟ ꯑꯃ ꯃꯗꯨꯒꯤꯗꯃꯛꯇ ꯅꯨꯡꯇꯤ ꯈꯨꯗꯤꯡꯒꯤ ꯆꯥꯛ ꯄꯤꯖꯕ꯫ ꯃꯤꯁꯀꯤꯟ ꯑꯃ ꯆꯥꯛ ꯄꯤꯖꯕ ꯍꯥꯏꯔꯤꯁꯤ, ꯃꯤꯁꯀꯤꯟꯁꯤ ꯌꯨꯝꯗ ꯀꯧꯔꯛꯑꯒ ꯆꯥꯛ ꯄꯤꯖꯗꯕ ꯇꯥꯔꯒꯁꯨ, ꯑꯗꯨꯒꯨꯝꯕ ꯃꯤꯁꯀꯤꯟ ꯑꯣꯏꯔꯤꯕ ꯃꯤꯗꯨꯗ ꯅꯨꯡꯇꯤ ꯈꯨꯗꯤꯡꯒꯤ ꯁꯗꯀꯇꯨꯜ ꯐꯤꯇ꯭ꯔꯥꯗ ꯑꯩꯈꯣꯏ ꯄꯤꯔꯤꯕ ꯐꯤꯇ꯭ꯔꯥꯒꯤ ꯄꯩꯁꯥꯗꯨ, ꯑꯗꯨꯒꯤ ꯆꯥꯡꯗꯨ ꯃꯉꯣꯟꯗ ꯅꯨꯡꯇꯤ ꯈꯨꯗꯤꯡꯒꯤ ꯄꯤꯕ꯫ ꯅꯨꯡꯇꯤꯒꯤ ꯄꯤꯕ ꯉꯝꯗ꯭ꯔꯒꯁꯨ ꯔꯨꯖꯥ ꯂꯣꯏꯊꯔꯛꯄꯗ ꯅꯠꯇ꯭ꯔꯒꯅ ꯔꯨꯖꯥ ꯍꯧꯔꯛꯄꯗ ꯃꯗꯨꯒꯤ ꯍꯥꯏꯔꯤꯕ ꯄꯣꯠꯁꯤꯡ ꯑꯗꯨ ꯄꯨꯟꯁꯜꯂꯒ ꯊꯥ ꯑꯃꯒꯤ ꯄꯥꯔꯒ ꯃꯗꯨꯒꯤ ꯁꯗꯀꯥ ꯐꯤꯇ꯭ꯔꯒꯤ ꯃꯤꯛꯗꯥꯔꯗꯨ ꯍꯥꯏꯔꯤꯕ ꯃꯤꯗꯨꯒꯤ ꯕꯗꯂꯦꯗ ꯄꯤꯊꯣꯛꯄꯤꯈꯤꯕ꯫ ꯑꯗꯨ ꯑꯣꯏꯕ ꯇꯥꯔꯒꯗꯤ ꯑꯜꯂꯥꯍꯅ ꯃꯥꯒꯤꯗꯃꯛꯇ ꯔꯣꯖꯥ ꯍꯦꯟꯗ꯭ꯔꯤꯗꯨꯒꯤ ꯀꯐꯥꯔꯥ ꯑꯣꯏꯍꯟꯕꯤꯒꯅꯦꯕ, ꯑꯗꯨꯒꯨꯝꯕ ꯃꯤꯑꯣꯏꯁꯤꯡ ꯍꯦꯟꯕ ꯉꯝꯗꯕꯁꯤꯡꯗꯨꯒꯤ꯫ ꯑꯗꯨ ꯁꯤꯐꯥꯎꯗ ꯃꯈꯜ ꯃꯔꯤꯒꯤ ꯃꯤꯑꯣꯏꯁꯤꯡꯅꯤ ꯔꯝꯖꯥꯟ ꯊꯥ ꯑꯁꯤꯗꯁꯨ ꯔꯣꯖꯥ ꯍꯦꯟꯗꯕꯒꯤ ꯏꯖꯥꯖꯠ ꯁꯔꯤꯌꯠꯅ ꯄꯤꯔꯤꯕ ꯑꯁꯤ꯫ ꯇꯣ ꯗꯣꯁꯇꯣ, ꯁꯔꯤꯌꯠ ꯍꯥꯏꯕ ꯑꯁꯤ ꯌꯥꯝꯅ ꯂꯥꯏꯕ ꯄꯣꯠꯅꯤ꯫ ꯍꯗꯤꯁ ꯄꯥꯛꯇ "الدين يسر", ꯗꯤꯟ ꯍꯥꯏꯕꯁꯤ ꯌꯥꯝꯅ ꯂꯥꯏꯕꯅꯤ ꯍꯥꯏꯅ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯂꯕꯅꯤ꯫ ꯑꯗꯨ ꯃꯇꯤꯛ ꯃꯒꯨꯟ ꯂꯩꯔꯕ ꯑꯁꯤꯒꯨꯝꯂꯕ ꯔꯝꯖꯥꯟ ꯊꯥ ꯑꯁꯤꯗꯁꯨ ꯑꯜꯂꯥꯍ ꯇꯕꯥꯔꯛ ꯋ ꯇꯥꯂꯥꯅ ꯑꯗꯨꯒꯨꯝꯂꯕ ꯍꯦꯟꯕ ꯉꯝꯖꯗꯕ, ꯍꯦꯟꯕ ꯉꯝꯂꯒꯁꯨ ꯍꯛꯆꯥꯡꯗ ꯅꯠꯇ꯭ꯔꯒ ꯃꯍꯥꯛꯀꯤ ꯊꯋꯥꯏꯗ ꯑꯃꯥꯡꯕ ꯑꯣꯏꯔꯛꯀꯗꯕ ꯃꯤꯑꯣꯏꯁꯤꯡꯒꯤꯗꯃꯛꯇ ꯌꯥꯝꯅ ꯂꯥꯏꯕ ꯇꯔꯤꯀꯥ ꯁꯔꯤꯌꯠꯅ ꯊꯝꯕꯤꯔꯤ꯫ ꯃꯈꯣꯏꯁꯤꯡ ꯑꯁꯤ ꯔꯨꯖꯥ ꯍꯦꯟꯗꯕꯒꯤ ꯏꯖꯥꯖꯠꯅꯤ꯫ ꯇꯧꯕꯇꯕꯨ ꯃꯈꯣꯏ ꯔꯨꯖꯥ ꯍꯦꯟꯗ꯭ꯔꯦ ꯍꯥꯏꯗꯨꯅ ꯃꯤꯃꯥꯡꯗ ꯆꯥꯕ ꯊꯛꯄ ꯇꯧꯔꯣꯏꯗꯕꯅꯤ꯫ ꯃꯔꯝꯗꯤ ꯃꯤꯒꯤ ꯕꯗꯒꯨꯃꯥꯅꯤ ꯑꯣꯏꯈꯤꯕ ꯍꯥꯏꯕ ꯑꯁꯤꯁꯨ ꯌꯥꯝꯅ ꯑꯐꯕ ꯄꯣꯠ ꯅꯠꯇꯦꯕ꯫ ꯑꯗꯨꯅ ꯍꯦꯟꯗꯕ ꯇꯥꯔꯒꯁꯨ ꯃꯈꯣꯏ ꯔꯝꯖꯥꯟꯒꯤ ꯇꯧꯐꯝ ꯊꯣꯛꯄ ꯏꯕꯥꯗꯠꯁꯤꯡꯗꯗꯤ ꯑꯃꯐꯥꯎꯕ ꯀꯃꯤ ꯑꯣꯏꯍꯜꯂꯣꯏꯗꯕꯅꯤ꯫ ꯃꯔꯝꯗꯤ ꯔꯝꯖꯥꯟ ꯊꯥ ꯑꯁꯤ ꯆꯍꯤ ꯈꯨꯗꯤꯡꯒꯤ ꯂꯥꯛꯏ, ꯇꯧꯕꯇꯕꯨ ꯊꯥ ꯈꯨꯗꯤꯡꯒꯤꯗꯤ ꯂꯥꯛꯇꯦꯕ꯫ ꯆꯍꯤ ꯑꯃꯗ ꯑꯃꯨꯛꯈꯛꯇꯪ, ꯊꯥ ꯑꯃꯈꯛꯇꯪ ꯂꯥꯛꯄꯅꯤ꯫ ꯔꯝꯖꯥꯟ ꯊꯥ ꯑꯁꯤꯗ ꯖꯣ ꯑꯜꯂꯥꯍ ꯇꯕꯥꯔꯛ ꯋ ꯇꯥꯂꯥꯅ ꯃꯣꯃꯤꯟ ꯕꯟꯗꯥꯁꯤꯡꯗ ꯄꯤꯔꯤꯕ ꯅꯦꯀꯤꯁꯤꯡ ꯑꯁꯤ ꯃꯈꯣꯏꯅ ꯆꯞ ꯆꯥꯅ ꯈꯪꯉꯝꯕ ꯇꯥꯔꯕꯗꯤ, ꯃꯤꯑꯣꯏꯕꯁꯤꯡ ꯑꯁꯤ ꯃꯄꯨꯟꯁꯤ ꯆꯨꯞꯄ ꯔꯝꯖꯥꯟ ꯊꯥ ꯑꯁꯤ ꯑꯗꯨꯝ ꯑꯣꯏꯔꯒ ꯂꯩꯍꯟꯅꯤꯡꯉꯝꯒꯅꯤ ꯍꯥꯏꯌꯦꯕ꯫ ꯑꯗꯨ ꯑꯣꯏꯔꯒꯗꯤ ꯀꯌꯥꯝ ꯌꯥꯝꯅ ꯅꯦꯀꯤꯁꯤ ꯑꯜꯂꯥꯍꯅ ꯄꯤꯔꯝꯒꯅꯤ꯫ ꯑꯗꯨꯅ ꯌꯥꯝꯅ ꯅꯦꯀꯤ ꯌꯥꯝꯂꯕ, ꯃꯇꯤꯛ ꯃꯒꯨꯟ ꯂꯩꯔꯕ ꯊꯥ ꯑꯁꯤꯗꯁꯨ ꯁꯔꯤꯌꯠꯅ ꯏꯖꯥꯖꯠ ꯄꯤꯔꯦ ꯍꯥꯏꯗꯨꯅ ꯑꯩꯈꯣꯏ ꯀꯣꯝꯊꯣꯛꯑꯒ ꯃꯁꯤꯗ ꯔꯨꯖꯥ ꯍꯦꯟꯗꯕꯤꯗ ꯂꯩꯊꯣꯛꯄ ꯇꯥꯔꯒꯗꯤ ꯏꯁꯥꯒꯤ ꯑꯃꯥꯡꯕ ꯑꯣꯏꯒꯅꯦꯕ꯫ ꯔꯨꯖꯥ ꯑꯗꯨ ꯍꯦꯟꯕ ꯉꯝꯗ꯭ꯔꯦ, ꯑꯩꯉꯣꯟꯗ ꯃꯖꯕꯨꯔꯤ ꯑꯣꯏꯕꯗꯒꯤ ꯔꯨꯖꯥꯁꯤ ꯑꯣꯏꯕ ꯉꯝꯗ꯭ꯔꯦ꯫ ꯑꯗꯨ ꯑꯣꯏꯔꯒꯁꯨ ꯃꯈꯜ ꯃꯃꯥꯡꯗ ꯍꯧꯖꯤꯛ ꯄꯟꯖꯈ꯭ꯔꯤꯕ ꯑꯁꯤꯗ ꯃꯈꯜ ꯑꯍꯨꯝ ꯑꯃꯗꯤ ꯀꯖꯥ ꯁꯤꯡꯕ ꯂꯥꯖꯤꯝꯅꯦꯕ꯫ ꯀꯖꯥ ꯁꯤꯡꯍꯧꯗꯕ ꯇꯥꯔꯒꯗꯤ ꯍꯌꯦꯡ ꯑꯜꯂꯥꯍꯒꯤ ꯃꯅꯥꯛꯇ ꯑꯗꯨꯒꯤ ꯃꯈꯣꯏ ꯕꯗꯂꯥ ꯄꯤꯗꯕ ꯌꯥꯔꯣꯏꯕ꯫ ꯂꯣꯏꯅꯃꯛ ꯀꯖꯥ ꯁꯤꯡꯕ꯫ ꯑꯗꯨꯒ ꯑꯅꯥꯕ ꯍꯧꯒꯠꯂꯛꯄ ꯉꯝꯃꯔꯣꯏꯗꯕ, ꯔꯨꯖꯥ ꯍꯦꯟꯕꯁꯨ ꯉꯝꯗ꯭ꯔꯕ, ꯍꯧꯒꯠꯂꯛꯄ ꯉꯝꯃꯔꯣꯏꯗꯕꯗꯨꯗꯤ ꯀꯐꯥꯔꯥꯅꯦꯕ꯫ ꯑꯗꯨ ꯅꯠꯇꯕꯤꯗ ꯍꯦꯟꯕ ꯉꯝ ꯉꯝꯅ ꯍꯦꯟꯗ꯭ꯔꯦ, ꯑꯗꯨꯒ ꯀꯐꯥꯔꯥ ꯈꯛ ꯄꯤꯕꯁꯨ ꯑꯗꯨꯁꯨ ꯌꯥꯔꯣꯏꯕ꯫ ꯑꯗꯨꯅꯗꯤ ꯍꯥꯏꯔꯤꯕ ꯃꯤꯑꯣꯏꯁꯤꯡ ꯑꯁꯤ ꯔꯝꯖꯥꯟ ꯊꯥ ꯑꯁꯤꯗ ꯍꯦꯜꯍꯧꯗ꯭ꯔꯁꯨ ꯑꯇꯣꯞꯄꯗ ꯀꯖꯥ ꯁꯤꯡꯗꯕ ꯌꯥꯗ꯭ꯔꯕꯅꯤ꯫ ꯇꯧꯕꯇꯕꯨ ꯃꯖꯕꯨꯔꯤ ꯑꯣꯏꯔꯤꯕ ꯅꯨꯄꯤꯁꯤꯡꯒꯤꯗꯃꯛꯇ ꯍꯩꯖ ꯑꯧꯔ ꯅꯤꯐꯥꯁꯀꯤ ꯍꯥꯂꯠꯇ ꯔꯨꯖꯥ ꯍꯦꯟꯕ ꯁꯔꯤꯌꯠꯅ ꯕꯤꯜꯀꯨꯜ ꯏꯖꯥꯖꯠ ꯅꯠꯇꯦ꯫ ꯃꯈꯣꯏꯁꯤꯡꯅꯗꯤ ꯀꯔꯤꯒꯨꯝꯕ ꯔꯝꯖꯥꯟ ꯊꯥ ꯑꯁꯤꯗ ꯔꯨꯖꯥ ꯍꯦꯜꯍꯧꯗ꯭ꯔꯦ, ꯍꯦꯟꯅꯤꯡꯅ ꯍꯦꯟꯅꯤꯡꯅ ꯍꯦꯟꯗ꯭ꯔꯦ, ꯃꯔꯝꯗꯤ ꯃꯈꯣꯏꯒꯤ ꯏꯖꯥꯖꯠ ꯂꯩꯇꯕꯅꯤꯅ, ꯔꯝꯖꯥꯟꯒꯤ ꯑꯇꯣꯞꯄꯗ ꯃꯈꯣꯏꯅ ꯍꯥꯏꯔꯤꯕ ꯅꯨꯃꯤꯠꯁꯤꯡ ꯑꯁꯤꯒꯤ ꯀꯖꯥ ꯁꯤꯡꯕ ꯃꯇꯝꯗ, ꯖꯤꯁ ꯇꯔꯥ ꯔꯝꯖꯥꯟꯗ ꯔꯨꯖꯥ ꯍꯦꯟꯕꯗ ꯁꯋꯥꯕ ꯐꯪꯉꯤꯗꯣ, ꯑꯗꯨꯒ ꯆꯞ ꯃꯥꯟꯅꯅ ꯑꯜꯂꯥꯍꯅ ꯃꯈꯣꯏꯗꯗꯤ ꯐꯪꯍꯟꯕꯤꯒꯅꯦꯕ꯫ ꯑꯗꯨꯒ ꯍꯥꯏꯔꯤꯕ ꯑꯇꯣꯞꯄ ꯃꯈꯜꯁꯤꯡ ꯑꯁꯤꯗꯤ ꯑꯜꯂꯥꯍꯅ ꯁꯋꯥꯕꯇꯤ ꯄꯤꯕꯤꯒꯅꯤ, ꯃꯈꯣꯏꯗ ꯏꯖꯥꯖꯠ ꯄꯤꯕꯗꯒꯤ, ꯁꯔꯤꯌꯠꯇꯒꯤ ꯃꯈꯣꯏꯒꯤ ꯏꯖꯥꯖꯠ ꯐꯪꯕꯗꯒꯤ ꯍꯦꯟꯗꯕꯅꯤ꯫ ꯇꯧꯕꯇꯕꯨ ꯍꯦꯜꯂꯕꯗꯤ ꯃꯈꯣꯏꯒꯤ ꯔꯨꯖꯥꯗꯨ ꯑꯣꯏꯔꯤꯕꯅꯤꯅ, ꯃꯈꯣꯏꯁꯤꯡ ꯑꯁꯤꯁꯨ ꯌꯥꯔꯒꯗꯤ, ꯉꯝꯃꯒꯗꯤ ꯃꯗꯨꯒꯤ ꯍꯥꯂꯠꯇꯨꯗ ꯔꯨꯖꯥ ꯑꯗꯨꯃꯛ ꯍꯦꯟꯕꯅ ꯍꯦꯟꯅ ꯐꯩꯌꯦꯕ꯫ ꯁꯐꯔꯒꯤ ꯍꯥꯂꯠꯇ ꯔꯨꯖꯥ ꯍꯦꯟꯗꯕꯒꯤ ꯏꯖꯥꯖꯠ ꯄꯤꯔꯤꯕ ꯑꯁꯤꯁꯨ ꯍꯥꯟꯅꯒꯤ ꯃꯇꯝꯗ ꯑꯣꯏꯔꯝꯃꯤꯕ ꯁꯐꯔꯒꯤ ꯑꯋꯥꯕꯗꯨ ꯍꯧꯖꯤꯛ ꯃꯇꯝꯗ ꯑꯗꯨꯃꯛꯇꯤ ꯑꯣꯏꯗ꯭ꯔꯦ꯫ ꯇꯧꯕꯇꯕꯨ ꯁꯐꯔ ꯍꯥꯏꯔꯤꯕ ꯄꯣꯠꯁꯦ, ꯁꯐꯔꯗ ꯂꯩꯕ ꯑꯁꯤ ꯑꯋꯥꯕꯗꯤ ꯑꯗꯨꯃꯛ ꯊꯦꯡꯅꯩ, ꯑꯋꯥꯗꯕ ꯉꯝꯗꯦ, ꯂꯣꯏꯅꯃꯛ ꯋꯥꯏ꯫ ꯆꯥꯍꯦ ACꯗ ꯆꯠꯂꯕꯁꯨ, ꯆꯥꯍꯦ ꯐ꯭ꯂꯥꯏꯠꯇ ꯇꯣꯡꯂꯕꯁꯨ, ꯌꯨꯝꯗ ꯃꯨꯀꯤꯝ ꯑꯣꯏꯅ ꯂꯩꯔꯒ ꯑꯃꯜ ꯏꯕꯥꯗꯠ ꯇꯧꯖꯕ, ꯌꯨꯝꯗ ꯂꯩꯕꯗ ꯅꯨꯡꯉꯥꯏꯔꯤꯕ ꯑꯗꯨꯝꯅ, ꯁꯐꯔꯗ ꯆꯠꯂꯕ ꯃꯇꯨꯡꯗ ꯃꯤꯑꯣꯏꯕ ꯑꯁꯤ ꯁꯐꯔꯒꯤ ꯍꯥꯂꯠꯇ ꯂꯩꯔꯕ ꯃꯇꯨꯡꯗ ꯃꯗꯨꯒꯤ ꯑꯋꯥꯕꯗꯤ ꯑꯗꯨꯃꯛ ꯊꯦꯡꯅꯩꯌꯦꯕ꯫ ꯃꯁꯤ ꯑꯩꯈꯣꯏ ꯏꯁꯥꯃꯛꯅ ꯊꯦꯡꯅꯖꯔꯕ ꯄꯣꯠꯅꯤ꯫ ꯑꯩꯈꯣꯏ ꯍꯧꯖꯤꯛ ꯑꯩ ꯏꯁꯥꯃꯛ ꯁꯐꯔꯒꯤ ꯍꯥꯂꯠꯇ ꯂꯩ꯫ ꯇꯧꯕꯇꯕꯨ ꯑꯜꯂꯥꯍ ꯇꯕꯥꯔꯛ ꯋ ꯇꯥꯂꯥꯒꯤ ꯑꯆꯧꯕ ꯑꯦꯍꯁꯥꯟꯅꯤ, ꯀꯔꯝꯅꯤ꯫ ꯑꯜꯂꯥꯍꯅ ꯔꯣꯖꯥꯁꯨ ꯑꯗꯨꯃꯛ ꯑꯣꯏꯕ ꯉꯝꯍꯟꯕꯤꯔꯤ꯫ ꯑꯗꯨ ꯁꯔꯤꯌꯠꯀꯤ ꯃꯥꯏꯀꯩꯗ ꯏꯖꯥꯖꯠ ꯐꯪꯂꯤ ꯍꯥꯏꯕ ꯇꯥꯔꯒꯁꯨ, ꯔꯝꯖꯥꯅꯨꯜ ꯃꯨꯕꯥꯔꯛꯀꯤ ꯃꯇꯤꯛ ꯃꯒꯨꯟ ꯑꯁꯤꯒꯤ ꯍꯥꯂꯠꯁꯦ, ꯃꯁꯤꯁꯤ ꯑꯩꯈꯣꯏꯅ ꯃꯥꯡꯍꯟꯅꯤꯡꯗꯕꯗꯒꯤ ꯔꯣꯖꯥꯒꯤ ꯍꯥꯂꯠꯇ ꯑꯗꯨꯃꯛ ꯑꯣꯏꯖꯩ꯫ ꯇꯧꯕꯇꯕꯨ ꯉꯝꯗꯕ ꯇꯥꯔꯒꯗꯤ ꯁꯔꯤꯌꯠꯅ ꯏꯖꯥꯖꯠ ꯄꯤꯔꯤꯑꯕ꯫ ꯑꯗꯨ ꯏꯖꯥꯖꯠ ꯄꯤ ꯍꯥꯏꯗꯨꯅ ꯂꯥꯏꯊꯣꯛꯄꯗꯤ ꯌꯥꯗꯦ꯫ ꯆꯥꯍꯦ ꯀꯨꯆ ꯚꯤ ꯏꯖꯥꯖꯠ ꯐꯪꯂꯕꯁꯨ ꯑꯜꯂꯥꯍꯒꯤ ꯑꯃꯜ ꯏꯕꯥꯗꯠꯇꯗꯤ ꯍꯟꯊꯕ ꯇꯧꯍꯜꯂꯣꯏꯗꯕꯅꯤ꯫ ꯃꯔꯝꯗꯤ ꯔꯝꯖꯥꯟꯁꯤ, ꯍꯟꯗꯛꯀꯤ ꯔꯝꯖꯥꯟꯁꯤ ꯑꯩ ꯐꯪꯂꯦ, ꯔꯣꯖꯥ ꯍꯦꯜꯂꯤ, ꯑꯩ ꯍꯟꯗꯛꯀꯤ ꯔꯝꯖꯥꯟꯁꯤꯗ ꯏꯕꯥꯗꯠ ꯇꯧꯍꯧꯔꯦ, ꯃꯊꯪꯒꯤ ꯔꯝꯖꯥꯟ ꯑꯩ ꯐꯪꯒꯅꯤ ꯐꯪꯉꯣꯏ ꯍꯥꯏꯕ ꯀꯅꯥ ꯑꯃꯐꯥꯎꯅ ꯍꯥꯏꯕ ꯉꯝꯗꯦꯕ꯫ ꯃꯊꯪꯒꯤ ꯔꯝꯖꯥꯟ ꯐꯥꯎꯕꯗ ꯑꯩ ꯍꯤꯡꯈꯤꯒꯅꯤ ꯍꯥꯏꯕꯁꯤ ꯀꯅꯥꯝꯐꯥꯎ ꯍꯥꯏꯕ ꯉꯝꯗꯦꯕ꯫ ꯑꯗꯨ ꯔꯝꯖꯥꯟ ꯊꯥ ꯑꯁꯤ ꯐꯪꯂꯕ ꯃꯇꯨꯡꯗꯁꯨ ꯃꯗꯨꯗ ꯑꯩꯈꯣꯏꯅ ꯑꯜꯂꯥꯍꯒꯤ ꯃꯥꯏꯀꯩꯗ ꯃꯥꯏ ꯑꯣꯟꯁꯤꯜꯂꯒ ꯑꯩꯈꯣꯏꯒꯤ ꯃꯃꯥꯡꯗ ꯍꯧꯈ꯭ꯔꯤꯕ ꯑꯩꯈꯣꯏꯒꯤ ꯄꯨꯟꯁꯤꯁꯤꯡꯒꯤ ꯒꯨꯅꯥꯍ ꯑꯆꯧꯕ ꯑꯄꯤꯛꯄ ꯈꯨꯗꯤꯡꯃꯛ ꯑꯜꯂꯥꯍꯗ ꯂꯣꯏꯅꯃꯛꯀꯤ ꯂꯣꯏꯅꯃꯛ ꯀꯣꯛꯊꯣꯛꯍꯜꯍꯧꯒꯗꯕꯅꯦꯕ꯫ ꯀꯔꯤꯒꯨꯝꯕ ꯑꯩꯈꯣꯏꯅ ꯑꯜꯂꯥꯍꯗ ꯒꯨꯅꯥ ꯀꯣꯛꯊꯣꯛꯍꯜꯍꯧꯗ꯭ꯔꯦ, ꯑꯗꯨꯒꯤꯁꯨ ꯃꯃꯥꯡꯒꯤ ꯚꯤꯗꯤꯑꯣꯗꯁꯨ ꯄꯟꯖꯈ꯭ꯔꯕꯅꯤ꯫ ꯑꯗꯨꯒꯨꯝꯕ ꯃꯤꯑꯣꯏꯁꯤꯡ ꯑꯗꯨ ꯑꯜꯂꯥꯍꯒꯤ ꯂꯥꯅꯠꯅꯤ ꯍꯥꯏꯅ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯑꯥꯃꯤꯟ ꯍꯥꯏꯈꯤꯕ, ꯍꯖꯔꯠ ꯖꯤꯕ꯭ꯔꯥꯏꯜ ꯑꯂꯩꯍꯤꯁꯁꯂꯥꯝꯅ ꯕꯗꯗꯨઆ ꯄꯤꯈꯤꯕꯒꯤ ꯃꯇꯥꯡꯗ ꯃꯃꯥꯡꯒꯤ ꯚꯤꯗꯤꯑꯣꯗ ꯌꯥꯎꯖꯈ꯭ꯔꯕꯗꯨꯅꯤ꯫ ꯑꯗꯨꯅ ꯑꯩꯈꯣꯏ ꯈꯨꯗꯤꯡꯃꯛ ꯔꯝꯖꯥꯟꯒꯤ ꯃꯇꯤꯛ ꯃꯒꯨꯟ ꯂꯩꯔꯕ ꯊꯥ ꯑꯁꯤꯗ ꯑꯜꯂꯥꯍꯒꯤ ꯏꯕꯥꯗꯠꯇ ꯉꯝꯂꯤꯕ ꯃꯈꯣꯏ ꯄꯨꯟꯁꯤ ꯂꯦꯟꯅꯤꯡꯉꯥꯏꯒꯤ ꯍꯣꯠꯅꯁꯦꯕ, ꯏꯟꯁꯥ ꯑꯜꯂꯥꯍ꯫ ꯑꯜꯂꯥꯍ ꯇꯕꯥꯔꯛ ꯋ ꯇꯥꯂꯥꯅ ꯑꯩꯈꯣꯏ ꯈꯨꯗꯤꯡꯃꯛ ꯍꯦꯟꯗꯣꯛ ꯊꯣꯏꯗꯣꯛꯅ ꯑꯃꯜꯒꯤ ꯄꯥꯡꯒꯜ ꯄꯤꯅꯕꯤꯕ ꯑꯣꯏꯁꯅꯨ, ꯑꯃꯗꯤ ꯔꯝꯖꯥꯟ ꯊꯥꯒꯤ ꯍꯧꯈ꯭ꯔꯤꯕꯁꯤꯡ ꯑꯁꯤꯗ ꯑꯩꯈꯣꯏꯅ ꯇꯧꯖꯈ꯭ꯔꯤꯕ ꯑꯃꯜ ꯏꯕꯥꯗꯠ ꯈꯨꯗꯤꯡꯃꯛ ꯑꯗꯨꯁꯨ ꯑꯜꯂꯥꯍꯅ ꯀꯕꯨꯜ ꯇꯧꯕꯤꯁꯅꯨ꯫ ꯂꯦꯝꯍꯧꯔꯤꯕ ꯈꯔ ꯑꯁꯤꯗꯁꯨ ꯃꯃꯥꯡꯒꯤꯗ ꯀꯣꯇꯥꯍꯤ ꯑꯣꯏꯈꯤꯕ, ꯁꯣꯏꯈꯤꯕ, ꯂꯥꯟꯈꯤꯕ ꯈꯨꯗꯤꯡꯃꯛ ꯑꯗꯨ ꯑꯜꯂꯥꯍꯗ ꯍꯥꯏꯖꯔꯒ ꯑꯃꯨꯛ ꯍꯦꯟꯅ ꯑꯜꯂꯥꯍꯒꯤ ꯃꯥꯏꯀꯩꯗ ꯂꯦꯝꯍꯧꯔꯤꯕ ꯈꯔ ꯑꯁꯤꯗ ꯑꯩꯈꯣꯏ ꯃꯥꯏ ꯑꯣꯟꯁꯤꯜꯍꯧꯁꯦꯕ, ꯏꯟꯁꯥ ꯑꯜꯂꯥꯍ꯫ ꯑꯜꯂꯥꯍꯅ ꯑꯩꯈꯣꯏ ꯈꯨꯗꯤꯡꯃꯛ ꯑꯃꯜꯒꯤ ꯄꯥꯡꯒꯜ ꯄꯤꯅꯕꯤꯕ ꯑꯣꯏꯁꯅꯨ꯫ وآخر دعوانا أن الحمد لله رب العالمين.